ꯒꯨꯗ ꯃꯣꯔꯅꯤꯡ ꯃꯌꯥꯝ꯫ ꯉꯁꯤꯒꯤ ꯂꯩꯍꯥꯎ ꯃꯌꯥꯝꯁꯤ ꯌꯦꯡꯉꯨꯅꯦ ꯁꯥꯠꯂꯝꯃꯤꯁꯦ꯫ ꯐꯖꯅ ꯌꯥꯝꯅ ꯇꯧꯅ ꯁꯥꯠꯂꯝꯃꯦ꯫ ꯁꯤ ꯑꯉꯥꯡꯕ ꯄꯥꯝꯕꯤ ꯑꯃꯗꯅꯦ꯫ ꯑꯩꯅ ꯅꯍꯥꯟ ꯁꯝꯅꯔꯒ ꯄꯨꯔꯛꯄꯅꯦ ꯍꯥꯏꯗꯣ ꯑꯗꯨꯃꯥꯏꯅꯅꯦꯕ꯫ ꯆꯥꯛ ꯍꯥꯏꯁꯨꯅꯤ꯫ ꯑꯗꯨꯅꯅꯤ, ꯑꯗꯨꯅ ꯑꯉꯧꯕ ꯑꯉꯥꯡꯕ ꯄꯨꯟꯅ ꯁꯥꯠꯄꯅꯤꯅꯅꯦ꯫ ꯀꯌꯥꯝ ꯌꯥꯝ ꯁꯥꯠꯂꯝꯕꯅꯣ ꯌꯦꯡꯉꯨ ꯉꯁꯤ꯫ ꯐꯖꯅ ꯀꯠꯇꯣꯔꯦ ꯂꯥꯏꯗꯁꯨ꯫ ꯑꯁꯤꯅ ꯂꯩ, ꯑꯩꯅ ꯂꯩ ꯑꯇꯩꯁꯦ ꯈꯥꯏꯗꯣꯛꯑꯒ ꯂꯩꯍꯥꯎꯁꯦ ꯃꯁꯤꯡ ꯌꯦꯡꯒꯦ ꯍꯥꯏꯅ ꯌꯥꯝꯕꯗꯨꯗ ꯁꯨꯃꯥꯏꯅ ꯄꯨꯊꯣꯛꯏꯅꯦ ꯍꯥꯏꯕ, ꯂꯩ ꯑꯇꯩꯁꯦ ꯁꯣꯝꯗ ꯈꯥꯏꯗꯣꯛꯑꯒ꯫ ꯃꯈꯜ ꯃꯈꯜꯒꯤ ꯂꯩ ꯃꯆꯨꯁꯤꯡꯁꯦ ꯐꯖꯗ꯭ꯔꯥ? ꯁꯤ ꯂꯩꯍꯥꯎ ꯃꯌꯥꯝꯁꯦ ꯌꯦꯡꯉꯨ꯫ ꯐꯖꯔꯦ꯫ ꯉꯁꯤ ꯑꯃꯨꯛ ꯇꯃꯥꯏ ꯇꯟ ꯍꯧꯊꯔꯦꯁꯦ꯫ ꯐꯖꯔꯦ꯫ ꯄꯥꯛꯈ꯭ꯔꯕ ꯑꯃ꯫ ꯄꯨꯔꯅꯤꯃꯥ ꯊꯥꯖꯃꯨꯛ ꯄꯥꯛꯄ꯫ ꯅꯄꯥꯛꯄꯤꯅꯤ꯫ ꯑꯩꯈꯣꯏ ꯊꯪꯅꯕ ꯏꯅꯦꯅ, ꯏꯅꯦ ꯃꯪꯂꯦꯝꯕꯤꯅ ꯄꯤꯔꯛꯄꯅꯤ꯫ ꯑꯗꯣ ꯌꯨꯝ ꯄꯥꯜꯂꯛꯄꯗꯩ ꯅꯄꯥꯛꯄꯤꯁꯦ ꯆꯥꯗꯦ꯫ ꯌꯨꯝ ꯄꯥꯟꯗ꯭ꯔꯤꯉꯩꯗꯗꯤ ꯆꯥꯈ꯭ꯔꯦ ꯑꯍꯨꯝ ꯃꯔꯤꯔꯛ꯫ ꯑꯗꯣ ꯌꯨꯝ ꯄꯥꯜꯂꯛꯄꯗꯩꯗꯤ ꯆꯥꯗ꯭ꯔꯦ꯫ ꯆꯍꯤ 5 ꯍꯦꯜꯂꯕ ꯍꯥꯏꯗꯨꯅꯤꯀꯣ꯫ ꯑꯗꯣ ꯉꯁꯤ ꯑꯃꯨꯛ ꯎꯅꯔꯦ ꯅꯄꯥꯛꯄꯤꯁꯦ꯫ ꯅꯄꯥꯛꯄꯤꯁꯦ ꯑꯩꯈꯣꯏ ꯁꯤꯗ ꯊꯥꯔꯒꯅꯦ ꯑꯣꯏꯌꯨ ꯍꯥꯏꯕ ꯌꯥꯗꯦ, ꯀꯩꯒꯤꯅꯣ ꯈꯪꯗꯦ꯫ ꯑꯗꯣ ꯌꯦꯡꯉꯒꯦ, ꯉꯁꯤꯗꯤ ꯊꯥꯎꯁꯦ ꯍꯥꯞꯄꯒ ꯌꯩꯔꯒꯦ꯫ ꯀꯨꯏꯔꯦ ꯎꯈꯤꯗꯕ꯫ ꯆꯠꯂꯣ꯫ ꯂꯥꯝꯃꯨ, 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 ꯁꯦ ꯂꯥꯝꯃꯨ, ꯁꯦ ꯂꯥꯝꯃꯨ꯫ ꯍꯌꯦꯡ ꯆꯥꯛꯎꯝꯕꯗ ꯂꯥꯝꯗꯣꯏ ꯅꯠꯇ꯭ꯔꯣ? ꯅꯃꯥꯁꯤꯅꯅꯦ꯫ ꯍꯌꯦꯡ ꯆꯥꯛꯎꯝꯕꯗ ꯂꯥꯝꯗꯣꯏ ꯅꯠꯇ꯭ꯔꯣ ꯁꯦ? ꯆꯥꯛꯎꯝꯕꯗ ꯂꯥꯝꯗꯣꯏ ꯅꯠꯇ꯭ꯔꯣ? ꯆꯠꯂꯣ, ꯆꯠꯂꯣ꯫ ꯆꯠꯂꯣ꯫ ꯆꯠꯇꯔꯦ ꯚꯤꯗꯤꯑꯣ ꯅꯝꯃꯗꯤ꯫ ꯆꯠꯇꯔꯦ ꯚꯤꯗꯤꯑꯣ ꯅꯝꯃꯗꯤ꯫ ꯚꯤꯗꯤꯑꯣ ꯅꯝꯃꯗꯤ ꯆꯠꯇꯔꯦ꯫ ꯃꯈꯨꯠ ꯆꯨꯞꯇꯅ ꯎꯪꯗꯅ ꯂꯩꯈꯔꯦ꯫ ꯁꯤꯅ ꯁꯒꯣꯜꯍꯋꯥꯏ ꯁꯣꯛ ꯇꯧꯔꯅꯤ꯫ ꯁꯤꯅ ꯈꯔ ꯑꯃ ꯕꯣꯔꯥ ꯍꯧꯔꯅꯤ꯫ ꯁꯒꯣꯜꯍꯋꯥꯏꯁꯦ ꯂꯣꯏꯔꯛꯑꯦ꯫ ꯕꯣꯔꯤ ꯈꯔ ꯊꯥꯛꯑꯒ ꯊꯣꯡꯉꯦ꯫ ꯉꯁꯤꯁꯦ ꯑꯩꯈꯣꯏ ꯁꯅꯥꯒꯤ ꯁꯦ ꯑꯩꯒ ꯁꯅꯥ ꯀꯨꯇꯨꯕꯤꯒ ꯑꯗꯒꯤ ꯏꯆꯥꯅꯨꯄꯥꯒꯒꯤꯅꯤ ꯁꯒꯣꯜꯍꯋꯥꯏꯁꯦ꯫ ꯕꯣꯔꯤ ꯊꯥꯛꯑꯒ ꯁꯒꯣꯜꯍꯋꯥꯏꯁꯦ ꯃꯀꯨ ꯈꯣꯛꯄ ꯑꯣꯏꯅ ꯂꯧꯕꯅꯦꯕ꯫ ꯃꯀꯨ ꯌꯥꯎꯕꯗꯣ ꯇꯨꯝꯕ ꯉꯝꯗꯦꯅ ꯑꯈꯣꯛꯄꯁꯦ ꯑꯣꯏꯅ ꯂꯧꯔꯒ꯫ ꯃꯥ ꯆꯦꯜꯂꯤꯅꯦ꯫ ꯁꯨꯄ꯭ꯔꯤꯌꯥꯒꯤ ꯚꯥꯃꯣꯟꯅꯤꯅꯦ꯫ ꯀꯥꯇꯤꯅ ꯕꯔ ꯕꯔ ꯆꯠꯄꯅꯦ꯫ ꯀꯥꯇꯤꯅ ꯆꯠꯄꯤꯅꯦ꯫ ꯍꯥꯞꯄꯨ ꯃꯌꯥꯝ ꯍꯥꯞꯄꯨ꯫ ꯅꯍꯥꯟꯒꯤ ꯑꯁꯥꯡꯕꯁꯦ, ꯑꯗꯨꯅ ꯆꯔꯥ ꯑꯅꯤ ꯊꯣꯛꯑꯣ꯫ ꯑꯌꯨꯃꯥ, ꯈꯨꯕꯤ ꯆꯨꯞꯄꯣ꯫ ꯏꯃꯥꯏ ꯃꯃꯥꯡ ꯄꯥꯏꯖꯕ ꯑꯉꯥꯡ ꯎꯗ꯭ꯔꯦ꯫ ꯑꯩꯅ ꯑꯥꯗꯩ ꯄꯥꯏꯍꯜꯂꯦ, ꯃꯥꯅ ꯑꯃꯨꯛ ꯂꯧꯔꯒ ꯐꯃꯨꯡꯗ ꯂꯪꯁꯤꯜꯂꯝꯃꯤꯕ ꯏꯆꯥ ꯅꯨꯄꯥ꯫ ꯃꯥꯒꯤꯅꯦ꯫ ꯃꯨꯟꯗ꯭ꯔꯦ꯫ ꯑꯗꯨꯁꯨꯅꯦ ꯑꯃꯨꯛꯁꯨ ꯇꯜꯂꯤ꯫ ꯃꯔꯤꯅ ꯉꯥꯎꯗꯣꯏꯗꯣ꯫ ꯑꯃꯅ ꯉꯥꯎ, ꯑꯃꯅ ꯉꯥꯎ, ꯑꯩꯈꯣꯏ ꯉꯥꯎꯗꯣꯏꯗꯣ꯫ ꯅꯣꯏ ꯃꯤ ꯃꯌꯥꯝꯅ ꯀꯥꯟꯅꯕ ꯁꯤꯅꯤꯗꯨꯁꯨ꯫ ꯏꯃꯥꯟꯅꯕꯤꯁꯤꯡ ꯎꯅꯍꯟꯅꯤꯡꯉꯤ꯫ ꯑꯗꯨꯝ ꯈꯜꯂꯒ ꯏꯇꯩ ꯅꯪꯁꯨ ꯌꯥꯎꯕ꯭ꯔꯥ? ꯏꯇꯩ ꯅꯪꯁꯨ ꯌꯥꯎꯕ꯭ꯔꯅꯦ? ꯌꯥꯝꯅ ꯐꯖꯕ ꯃꯃꯥꯡꯗ ꯃꯣꯏ꯫ ꯀꯥꯟꯅꯕ ꯃꯣꯏꯅ ꯀꯥꯟꯅꯕ ꯍꯥꯏꯒꯗ꯭ꯔꯥ ꯈꯪꯗꯦ꯫ ꯑꯩ ꯊꯝꯕ ꯆꯠꯂꯁꯨꯅꯦ꯫ ꯑꯗꯒꯤ ꯑꯩ ꯊꯝꯕ ꯑꯗꯨꯝ ꯆꯠꯄꯗꯅꯦ꯫ ꯑꯗꯒꯤ ꯑꯗꯨꯒ ꯅꯪ ꯈꯔ ꯄꯥꯝꯗꯅ꯫ ꯅꯨꯄꯥꯗꯨꯅ ꯀꯩꯁꯨꯝ ꯇꯧꯖꯕ ꯅꯠꯇꯦ꯫ ꯅꯨꯄꯤꯁꯤꯡ ꯑꯃꯨꯛ ꯍꯧꯖꯤꯛꯀꯥꯟ ꯅꯨꯄꯤꯁꯤꯡ꯫ ꯑꯗꯨꯅ ꯀꯩ? ꯆꯤꯆꯦꯅ ꯃꯅꯝ ꯅꯝꯗꯕꯗꯤ ꯃꯥꯅ ꯇꯣꯉꯥꯟꯕ ꯃꯅꯝ ꯅꯝꯕꯅꯦ꯫ ꯐꯣꯇꯣ ꯚꯤꯗꯤꯑꯣ ꯅꯝꯕꯒꯤ ꯅꯨꯡꯉꯥꯏꯅꯦ꯫ ꯆꯨꯝꯗꯤ ꯆꯨꯝꯃꯤ, ꯁ꯭ꯄꯦꯁꯄꯨꯗꯤ ꯂꯩꯇꯕ꯫ ꯑꯗꯣ ꯔꯤꯜ ꯀꯔꯤ ꯀꯔꯥ ꯅꯝꯕꯩꯗꯤ ꯅꯨꯡꯉꯥꯏꯌꯦꯕ꯫ ꯍꯥꯎꯔꯗ꯭ꯔꯥ? ꯍꯔꯤꯕꯣꯞ ꯊꯥꯛꯍꯧꯗ꯭ꯔꯦ, ꯍꯔꯤꯕꯣꯞ ꯊꯥꯛꯀꯦ ꯇꯧꯔ ꯀꯥꯎ꯫ ꯑꯗꯣ ꯃꯌꯥꯝꯒꯤꯅ ꯑꯁꯤꯗ, ꯑꯁꯤ ꯇꯧꯗꯣꯏꯅꯤ ꯁꯤ꯫ ꯃꯥꯁꯦ ꯌꯥꯝ ꯐꯖꯅꯒ ꯇꯧꯅ ꯇꯧꯔꯤ꯫ ꯍꯣꯔꯦꯟ ꯈꯨꯠ ꯍꯥꯝꯃ ꯀꯥꯟꯗ ꯍꯥꯀꯠꯆꯗꯣꯏꯁꯦ ꯀꯃꯥꯏꯅ ꯇꯧꯗꯣꯏꯕ ꯈꯪꯗ꯭ꯔꯤ꯫ ꯃꯈꯨꯠ ꯆꯨꯔꯦ꯫ ꯑꯣꯛꯈꯤꯔꯣꯏ ꯍꯥꯏꯔꯛꯄ꯭ꯔꯥ? ꯆꯥꯖꯦꯟꯕꯤ ꯍꯥꯏꯁꯦ ꯌꯦꯡꯉꯨꯁꯦ꯫ ꯁꯦ, ꯁꯦ꯫ ꯆꯨꯔꯕ? ꯁꯦ, ꯑꯩꯈꯣꯏ ꯕꯥꯅꯤ ꯃꯆꯥ ꯆꯦꯟꯕꯤꯅꯤꯅ ꯀꯩꯗꯧꯗꯣꯔꯤ? ꯑꯉꯥꯡ ꯑꯃꯨꯛ ꯊꯣꯛ, ꯑꯃꯨꯛ ꯆꯪ, ꯂꯥꯎꯅꯕꯒꯤ ꯑꯃꯨꯛ ꯊꯣꯛ꯫ ꯑꯗꯨꯅ ꯆꯥꯛ ꯄꯨꯡ ꯀꯌꯥ ꯇꯥꯗꯣꯏꯕ ꯈꯪꯗ꯭ꯔꯤ꯫ ꯍꯥꯂꯠꯁꯤ ꯌꯦꯡꯉꯨ, ꯔꯨꯝꯒꯤ ꯍꯥꯂꯠꯁꯤ ꯌꯦꯡꯉꯨ꯫ ꯁꯤ ꯃꯣꯝꯄꯥꯛ ꯐꯤꯗꯛꯁꯦ ꯂꯧꯊꯣꯛꯑꯒ ꯁꯤꯗ ꯑꯣꯏꯅ ꯌꯨꯝ ꯁꯥꯕꯤꯈꯔꯦ ꯃꯥꯒꯤ꯫ ꯁꯨꯃꯥꯏꯅ ꯇꯧꯅ꯫ ꯁꯤꯗꯁꯨ ꯎꯔꯕ? ꯃꯥꯒꯤ ꯌꯨꯝ ꯑꯣꯏꯔꯦ ꯁꯤꯗ꯫ ꯁꯨꯃꯥꯏꯅ ꯇꯧꯔꯒ꯫ ꯍꯤꯞꯄꯨꯔꯣ, ꯍꯤꯞꯄꯨꯔꯣ꯫ ꯆꯣ, ꯍꯤꯞꯄꯨꯔꯣ꯫ ꯑꯩ ꯍꯤꯞꯄꯣꯏ ꯅꯪ꯫ ꯃꯥꯒꯤ ꯁꯨꯃꯥꯡꯗ ꯍꯪꯆꯤꯠ ꯂꯥꯡꯉꯤ ꯃꯁꯨ ꯑꯅꯤ꯫ ꯑꯃꯅ ꯁꯣꯝꯗ ꯀꯣꯏꯆꯦꯟ ꯆꯦꯟ ꯁꯥꯟꯅꯔꯤ, ꯑꯃꯅ ꯃꯄꯨꯅ ꯄꯝꯕꯤꯔꯤ꯫ ꯁꯨꯃꯥꯡꯗ ꯍꯪꯆꯤꯠ ꯂꯥꯡꯉꯤ꯫ ꯃꯥ ꯃꯥꯏ ꯙꯨꯟ ꯑꯝꯗꯅꯤ ꯁꯦꯝ꯫ ꯆꯅꯨ, ꯊꯥꯗꯤ, ꯊꯥꯗꯤ꯫ ꯊꯥ ꯀꯗꯥꯏꯅꯣ? ꯊꯥ ꯀꯗꯥꯏ, ꯊꯥ ꯀꯗꯥꯏ? ꯁꯦ꯫ ꯊꯥ ꯀꯗꯥꯏꯅꯣ? ꯊꯥ ꯀꯗꯥꯏꯅꯣ? ꯊꯥ꯫ ꯊꯥ ꯂꯩꯇꯦ꯫ ꯃꯃꯥ, ꯍꯌꯦꯡꯗꯤ ꯂꯩꯍꯥꯎꯁꯦ ꯍꯦꯛꯑꯝꯒꯅꯨꯀꯣ꯫ ꯍꯦꯛꯑꯝꯒꯅꯨ ꯍꯥꯏꯕ꯫ ꯑꯩ ꯑꯝꯇ ꯌꯦꯡꯍꯧꯒꯦꯕ꯫ ꯍꯣꯏꯅꯦ, ꯑꯗꯨꯁꯨ ꯆꯨꯝꯃꯦ꯫ ꯑꯩ ꯉꯟꯅ ꯀꯨꯝꯃꯛꯀꯅꯤ ꯑꯗꯨꯑꯣꯏꯗꯤ꯫ ꯑꯅꯦꯝꯕꯗꯒ ꯄꯥꯜꯂꯤ ꯉꯁꯤꯒꯤꯁꯤꯁꯨ꯫ ꯍꯦꯛꯇꯕ꯫ ꯍꯦꯛꯇꯕꯁꯨ ꯄꯥꯜꯂꯦ ꯍꯥꯏꯕꯗꯨ꯫ ꯁꯤ ꯃꯊꯛꯇ꯫ ꯃꯁꯨꯒ ꯅꯅꯥꯎ ꯃꯆꯥ꯫ ꯃꯁꯨꯒ ꯅꯅꯥꯎ ꯃꯆꯥ꯫ ꯃꯄꯨꯒ ꯅꯅꯥꯎ ꯃꯆꯥ꯫ ꯅꯅꯥꯎ ꯃꯆꯥ ꯄꯨꯄꯨꯅ ꯄꯝꯃꯤ꯫ ꯄꯨꯄꯨꯅ ꯄꯝꯃꯤ ꯅꯅꯥꯎ ꯃꯆꯥꯁꯦ꯫ ꯍꯌꯦꯡ ꯁꯤꯇ ꯉꯥꯏꯔꯦ ꯆꯥꯎꯝꯗꯣꯏꯕ꯫ ꯀꯣ? ꯍꯌꯦꯡꯇ ꯉꯥꯏꯔꯦ꯫ ꯏꯁ, ꯏꯁ꯫ ꯍꯌꯦꯡ ꯍꯧꯖꯤꯛꯇ ꯉꯥꯏꯔꯦ ꯆꯥꯎꯝꯗꯣꯏꯕ꯫ ꯀꯣꯅꯦ? ꯅꯅꯥꯎ ꯃꯆꯥꯔꯅꯦ? ꯅꯅꯥꯎ ꯃꯆꯥꯔꯅꯦ? ꯍꯥꯅꯦ? ꯍꯌꯦꯡ ꯍꯧꯖꯤꯛꯇ ꯉꯥꯏꯔꯦ ꯃꯝ ꯆꯥꯗꯣꯏꯕ꯫ ꯅꯣꯛꯐꯦꯠ ꯅꯣꯛꯐꯦꯠ ꯇꯧꯏ꯫ ꯍꯌꯦꯡ ꯍꯧꯖꯤꯛꯇ ꯉꯥꯏꯔꯦ ꯃꯝ ꯆꯥꯗꯣꯏꯕ꯫ ꯍꯥ? ꯃꯝ ꯆꯥꯗꯣꯏꯔꯣ ꯅꯪ? ꯉꯥꯇꯪ ꯂꯣꯏꯔꯛꯑꯒ ꯀꯨꯏꯔꯦ ꯁꯔꯦꯡ ꯃꯀꯣꯛ ꯆꯥꯗꯕ꯫ ꯉꯥꯇꯪ ꯂꯣꯏꯔꯛꯄꯒꯤ ꯑꯍꯥꯟꯕ ꯁꯔꯦꯡ ꯃꯀꯣꯛ ꯑꯣꯏꯗꯣꯏꯅꯤ꯫ ꯅꯥꯎꯅ ꯄꯣꯟꯇ꯭ꯔꯥꯄꯨꯔ ꯂꯣꯝꯗ ꯃꯥꯏ ꯊꯕꯛꯀꯤ ꯆꯠꯂꯨꯕꯗ ꯂꯩꯔꯝꯃꯦ ꯍꯥꯏꯅ ꯇꯨꯔꯦꯜꯗꯒꯤ ꯐꯥꯕ ꯃꯀꯣꯛ ꯉꯥꯛꯇ ꯑꯣꯏꯅ ꯂꯧꯔꯛꯑꯦ꯫ ꯃꯔꯨꯝ ꯑꯅꯤꯅꯤ, ꯃꯔꯨꯝ ꯑꯃꯒ꯫ ꯈꯨꯆꯥꯎꯁꯦ ꯌꯦꯡꯉꯨ ꯃꯔꯨꯝꯁꯤ꯫ ꯑꯗꯒꯤ ꯁꯦꯅ ꯅꯥꯎꯕꯤ ꯍꯣꯏꯒꯤ ꯌꯨꯝꯒꯤ ꯅꯍꯥꯟ ꯇꯦꯛꯊꯅ ꯄꯥꯝꯕꯤꯗꯣ ꯀꯪꯊꯔꯒ ꯂꯐꯣꯏ ꯄꯥꯜꯍꯧꯕ ꯂꯐꯣꯏꯗꯣ ꯃꯥꯜꯂꯦ꯫ ꯈꯨꯆꯥꯎꯁꯤ ꯌꯦꯡꯉꯨ, ꯖꯍꯥꯖꯤ ꯂꯐꯣꯏꯅꯤ꯫ ꯑꯁꯤꯅ ꯁꯔꯦꯡ ꯍꯧꯖꯤꯛ ꯊꯣꯡꯉꯅꯤ꯫ ꯑꯩꯈꯣꯏ ꯁꯅꯥꯅ ꯍꯤꯟꯖꯥꯡ ꯁꯦꯝꯒꯠꯈꯔꯦ, ꯊꯣꯡꯕ ꯍꯧꯔꯅꯤ꯫ ꯏꯕꯥꯅꯤ ꯆꯥꯛꯈꯨꯝꯗ ꯉꯥ ꯉꯧꯕꯩ ꯊꯥꯡꯒꯠꯂꯝꯃꯒ ꯍꯧꯖꯤꯛ ꯗꯨꯀꯥꯟꯗ ꯂꯥꯛꯏ꯫ ꯇꯨꯃꯤꯟꯅ ꯀꯅꯥꯝ ꯍꯥꯏꯔꯝꯗꯦ꯫ ꯑꯆꯥꯄꯣꯠ ꯆꯦꯡ꯫ ꯀꯩ ꯆꯥꯅꯤꯡꯉꯤꯅꯣ? ꯅꯨꯗꯜꯁ, ꯅꯨꯗꯜꯁ ꯆꯥꯅꯤꯡꯕ꯭ꯔꯣ? ꯅꯨꯗꯜꯁ? ꯅꯨꯗꯜꯁ ꯂꯧꯔꯁꯤ꯫ ꯅꯨꯗꯜꯁ ꯄꯦꯀꯦꯠ ꯀꯌꯥ ꯁꯤꯅ ꯆꯅꯥ ꯘꯣꯔ, ꯖꯣꯔ ꯒꯣꯔꯣꯝ ꯍꯥꯏꯅ꯫ ꯅꯦꯅꯦ, ꯊꯨꯝ ꯄꯦꯀꯦꯠ ꯑꯃꯒꯅꯦ, ꯅꯨꯗꯜꯁ ꯄꯦꯀꯦꯠ ꯃꯔꯤꯒ ꯄꯤꯕꯤꯔꯣ꯫ ꯑꯇꯩꯗꯤ ꯂꯧꯔꯔꯣꯏꯗ꯫ ꯑꯣ, ꯅꯥꯄꯨꯁꯦ꯫ ꯑꯗꯣ ꯑꯩ ꯁꯤ ꯑꯃ ꯂꯧꯔꯦ꯫ ꯑꯗꯣ ꯁꯤꯒ꯫ ꯂꯧꯕꯨ ꯂꯧꯒꯦ ꯍꯥꯏꯔꯤꯕꯅꯤꯗ꯫ ꯅꯥꯄꯨꯗ꯫ ꯅꯪꯈꯛ꯫ ꯁꯤ ꯂꯨꯄꯥ 10ꯔꯣ? ꯃꯉꯥꯅꯤ꯫ ꯑꯣ, ꯁꯤ ꯑꯅꯤꯈꯛ꯫ ꯌꯥꯔꯦ꯫ ꯑꯁꯤ ꯍꯥꯎꯕꯅꯤ꯫ ꯑꯩꯁꯨ ꯀꯩꯅꯣ, ꯑꯁꯤꯅ ꯍꯥꯟꯅ ꯆꯥꯔꯝꯃꯤ ꯆꯥꯛꯇꯣ꯫ ꯑꯗꯨ ꯈꯛꯇ ꯂꯩꯕꯅꯤ꯫ ꯍꯧꯖꯤꯛ ꯑꯅꯤꯈꯛ꯫ ꯁꯤꯅ ꯀꯩꯅꯣꯗꯣ, ꯆꯅꯥ ꯀꯥꯇꯤꯗꯣ꯫ ꯆꯅꯥ ꯇꯛꯈꯥꯏꯕꯤꯗꯣ꯫ ꯀꯌꯥ ꯁꯨꯔꯦ? 20, 30, 40꯫ ꯑꯗꯩ ꯊꯨꯝꯗꯨꯅ ꯀꯌꯥ? ꯊꯨꯝꯗꯨꯗꯤ 30꯫ 70 ꯑꯣꯏꯔꯦ꯫ ꯁꯦ, ꯁꯦ, ꯅꯪ ꯆꯠꯇꯣꯏꯔꯥ? ꯁꯦ꯫ ꯀꯔꯤ ꯀꯔꯤ ꯂꯧꯔꯤꯒꯦ? ꯈꯪꯗꯦꯗ, ꯑꯩꯗꯤ ꯅꯨꯗꯜꯁ ꯍꯥꯏꯗꯣ, ꯑꯣ, ꯑꯗꯨꯗꯣ ꯃꯔꯤ, ꯃꯔꯤꯗ ꯀꯌꯥꯅꯣ? 20꯫ 20꯫ ꯁꯤꯒ 10꯫ 30꯫ 30꯫ ꯁꯦ 10꯫ 10꯫ 20, 20, 30, 40꯫ 10, 20, 30, 40꯫ ꯑꯗꯩ ꯀꯩꯅꯣꯗꯤ ꯊꯨꯝꯒ꯫ ꯑꯣ, 40ꯒ 70꯫ 70꯫ 70 ꯑꯣꯏꯗꯤ ꯃꯥ ꯀꯌꯥ ꯄꯤꯔꯛꯄꯅꯣ? 100꯫ ꯑꯣ, 70 ꯑꯣꯏꯗꯤ 30ꯒ ꯍꯜꯂꯣ꯫ ꯕꯨꯀꯤꯗꯣ꯫ ꯆꯅꯥ ꯖꯣꯔ ꯒꯔꯝꯁꯦ ꯆꯥꯔꯦ꯫ ꯆꯥꯔꯣꯏ꯫ ꯆꯥꯅꯤꯡꯕ꯭ꯔꯣ ꯅꯪ? ꯆꯥꯅꯤꯡꯗꯦ꯫ ꯅꯍꯥꯟꯒꯤ ꯂꯥꯛꯇꯦ ꯅꯣꯏ꯫ ꯂꯥꯛꯑꯅꯤ ꯍꯧꯖꯤꯛ꯫ ꯈꯪꯉ ꯅꯠꯇ꯭ꯔꯣ? ꯍꯧꯖꯤꯛ? ꯈꯪꯉꯦ, ꯈꯪꯉꯦ꯫ ꯑꯗꯨꯅꯤꯗꯅ꯫ ꯃꯁꯤꯗꯤ ꯔꯤꯅꯥꯕꯨ ꯍꯥꯏꯐꯦꯠ ꯃꯥꯜꯂꯤꯅꯤ꯫ ꯁꯦ, ꯁꯦ, ꯂꯩꯁꯥꯕꯤ, ꯁꯦ꯫ ꯆꯠꯂꯦ, ꯆꯠꯂꯦ꯫ ꯆꯥꯝꯃꯒꯅꯦ꯫ ꯊꯨꯝ ꯂꯧꯗ꯭ꯔꯤꯅꯦ꯫ ꯊꯨꯝ ꯁꯦ ꯂꯩꯔꯦ꯫ ꯃꯦꯟ ꯂꯥꯛꯄꯗ ꯄꯨꯗꯉꯥꯏ ꯁꯦ ꯄꯨꯔ ꯆꯠꯂꯗꯤ ꯐꯖꯅ꯫ ꯑꯩꯈꯣꯏ ꯃꯦꯟꯗꯤ ꯑꯁꯤꯒꯤꯗꯃꯛꯇ ꯂꯥꯛꯆꯕꯅꯤ꯫ ꯆꯥꯛ ꯊꯣꯡꯒꯠꯂꯒ ꯁꯤ ꯂꯩꯔꯝꯗꯕꯩ ꯋꯥꯅꯤ꯫ ꯑꯗꯨꯒ ꯑꯩ ꯇꯨꯃꯤꯟꯅ ꯂꯥꯛꯑꯦ꯫ ꯁꯤꯅ ꯑꯆꯥꯄꯣꯠ ꯁꯥꯏꯔꯨꯈꯤꯒꯦ ꯆꯥꯛꯈꯨꯝꯗ꯫ ꯁꯛꯁꯤ ꯌꯦꯡꯉꯨ, ꯁꯨꯃꯥꯏꯅ ꯇꯧꯔ ꯂꯥꯛꯏꯅꯤ꯫ ꯁꯤꯅ ꯏꯆꯥꯅꯨꯄꯥꯒ ꯑꯩꯒ ꯀꯨꯇꯨꯕꯤꯒ ꯑꯩꯈꯣꯏ ꯑꯍꯨꯝꯒꯒꯤ ꯍꯤꯟꯖꯥꯡꯅꯤ꯫ ꯆꯝꯅ ꯊꯣꯡꯕꯅꯤ ꯁꯤꯅ, ꯇꯣꯉꯥꯟꯅ ꯊꯣꯡꯕ꯫ ꯑꯗꯨꯅ ꯂꯣꯏꯔꯦ꯫ ꯍꯧꯖꯤꯛ ꯆꯥꯛ ꯊꯤꯒꯠꯂꯛꯑꯦ꯫ ꯃꯌꯥꯝꯒꯤꯅ ꯈꯖꯤꯛꯇꯪ ꯋꯥꯠꯂꯤ꯫ ꯉꯥꯗꯣ ꯉꯧ ꯂꯣꯏꯔꯒ ꯊꯣꯡꯕꯅꯤꯅꯅꯦ꯫ ꯃꯍꯤ ꯍꯥꯞꯇ꯭ꯔꯦꯕ꯫ ꯉꯥꯗꯣ ꯍꯥꯞꯆꯤꯜꯂꯒ ꯐꯨꯠꯂꯦꯕ꯫ ꯍꯥꯏꯗꯤ ꯉꯥꯁꯦ ꯉꯧꯕꯗ ꯈꯔ ꯃꯨꯟꯅ ꯉꯧꯕ ꯎꯠꯁꯟꯈ꯭ꯔꯦꯕ ꯇꯣꯏꯗꯅꯕ꯫ ꯉꯥꯁꯦ ꯄꯤꯛꯏꯗꯅ꯫ ꯑꯗꯨꯅ ꯇꯣꯏꯈ꯭ꯔꯗꯤ ꯑꯃꯨꯛ ꯍꯣꯔꯦꯟ ꯑꯩꯈꯣꯏ ꯇꯣꯏꯔꯒꯕꯨꯗꯤ ꯆꯥꯕ ꯍꯥꯎꯕꯅꯦ꯫ ꯑꯗꯣ ꯍꯣꯔꯦꯟ ꯑꯩꯈꯣꯏ ꯀꯣꯕꯣꯛꯅ ꯍꯪꯉꯛꯀꯅꯦꯕ, "ꯇꯣꯏꯈ꯭ꯔꯦ, ꯉꯥ ꯑꯝꯇ ꯊꯤ ꯐꯪꯗ꯭ꯔꯦ, ꯃꯔꯨ ꯑꯝꯇ ꯊꯤ ꯐꯪꯗ꯭ꯔꯦ"꯫ ꯑꯗꯨꯅ ꯀꯩꯅꯣ ꯇꯧꯔꯦ, ꯌꯥꯝꯅ ꯈꯤꯇꯪ ꯃꯨꯜꯂꯞꯅ ꯉꯧꯁꯜꯂꯦ꯫ ꯑꯗꯨꯅ ꯈꯤꯇꯪ ꯀꯨꯏꯅ ꯂꯣꯟꯒꯦ ꯍꯥꯏꯅꯅꯦ ꯁꯤ ꯂꯣꯜꯂꯤ꯫ ꯃꯔꯨꯝꯅ ꯁꯤꯗ ꯂꯩꯔꯦ, ꯃꯔꯨꯝꯗꯣ ꯁꯦꯝꯈ꯭ꯔꯒ ꯄꯤꯛꯁꯟꯈꯔꯦ꯫ ꯁꯤ ꯊꯝꯃꯦ꯫ ꯉꯥꯛꯇꯪ ꯁꯧꯍꯟꯈꯤꯒꯦ꯫